Lakraponi. Ado, I walk right. Nang children have a say. Nasana Gowan. Guri Beira Kongde. Nang Gobagi Mami. Aduga Nang Langfang to Biadraba, Madame Nabasi. Masisukawan. Hoi me, I conge. I the dagi or gravani. I nakanaya moy dorige. Adu Kongnatal. Ado, I tameko. Hoi hoi. Daina ebi the chelurabani, Jahi Amafari. Adobo, Mahe Masingtam Gisano Haina, Luhong Bidabani. Luhong Bagin Midlipna Doba, Kaktamak Narabani. Adobo, Dainadi, Ma chelurabini have a say, Kauraduna, Pari the Magi Nushilang, Takli. Adobo, Pari the Kangamde. No manumit amani, Pari. Ebi hoida koibila ami. Bye. Bye. O tabro. Haima. Icha pari la itana. Hoima. Ima se yam kerida. Kai chatuino. Natao ebi gi imau nupido. Magi acha tha khara thiluge tawbanida. O. Itao ebi gi GF tubu kai lamdaino. Chen Bugamta Tahode, Nahan Ebina Hira Kangini. Yam Angang Nida, Angang Oinani, Jelaido. Imoduna, Den Taramdai, Aduaidani, Tiaptandi, Lushin Kishano Hiraga, Tamlibani. Oh, Gailam they know. Kakwadani. Imachaleko, Nataudo, my god, the Lehobani. Hoima, Kawakai. Urijano Asi Haraga, Jangi Taubada, Ebina Tolakpaga, Mapacha Naraduna, Anidu Makok Yeshine. Ayuma, she is Shakshidi Nankonang Yega Tolopayaduna, huh? Yare lava, Kaidano, Jasebo Kawada. Kawada di Kidoba. Oiko Shaido, Masakangan Ebi Harauna. Asing Baira. Ado nang chili have a bit shoe, Kawadini, Jumbra. Oh, money. Kawakawai dino. Borimacong dini. Ado de quick to do Nangarine. Parine the day. Ado Nashise. I'm on the coast to Todi. Ado surprise ama would get opening. Me don't have a chilamadi, Janina. As Chilamuhe. Asi Hiraga, Kakwa Borimaconda, Yoroklami. Pari de nada coltawi, Dina Pyramde. Good orjano, go by dine. Aina Hydra, Tabak Chilam near me by Nangwa. Asnakwe, Tatora Ying. A spy de he. Hainering a tanjada da Parigi Fondu ring lami. Pari Harauna, Fonda de Nagi Malutana, Oketobaga. Ta Chaubugi Orami. Pari bit Halaga Pai. Hello, Ta Chauba. Hello, sir. How's it found them to Lakpio? Kaigino. Kitatun Lakpio. I see Haraga Fondo Kakre. Ebina. Kayano. Ta Chaubani. Found them the La Osinidana. Nako Call Torga Ying. Yengo. Last day Koshawina Unaraga Hanmasoro. Not two Nabalakwanate, it two Nabalakpani. I see Haraga de Nada Coltawi. Handakti de nado call para ami. De nato mubasaraga fondo pai khalai. Hello, da. Pari sauna. Kaino sai kai phone pai du ba.
ꯑꯩ ꯇꯨꯝꯃꯨꯔꯦ ꯑꯗꯨꯒꯤꯅꯤ ꯑꯩ ꯉꯁꯥꯏꯈꯩ ꯅꯪ ꯉꯥꯏꯕꯅꯦ ꯅꯣꯏ ꯊꯣꯡꯒꯥꯟꯗ ꯑꯗꯣ ꯌꯥꯔꯦ ꯑꯩ ꯍꯜꯂꯒꯦ ꯉꯥꯏꯈꯣ ꯑꯩ ꯊꯣꯛꯂꯛꯀꯦ ꯌꯥꯔꯦ ꯑꯩ ꯒꯥꯔꯤ ꯊꯧꯔꯦ ꯑꯦꯕꯤꯅ ꯀꯥꯟꯗꯦꯗ ꯑꯩꯈꯣꯏ ꯁꯥꯏꯁꯨ ꯀꯣꯜ ꯇꯧꯒꯦ ꯑꯁꯤ ꯍꯥꯏꯔꯒ ꯗꯩꯅꯥꯗ ꯀꯣꯜ ꯇꯧꯏ ꯗꯥ ꯄꯥꯔꯤ ꯑꯩ ꯁꯣꯝꯗ ꯀꯣꯜ ꯑꯃ ꯂꯥꯛꯑꯦ ꯑꯩ ꯊꯝꯃꯒꯦ ꯑꯁꯤ ꯍꯥꯏꯔꯒ ꯐꯣꯟꯗꯨ ꯀꯛꯈꯤ ꯅꯨꯡꯁꯤꯔꯦ ꯃꯇꯦꯛ ꯌꯥꯝ ꯋꯥꯍꯜꯂꯦ ꯃꯁꯤꯒꯤ ꯅꯨꯄꯤꯁꯦ ꯕꯥꯏ ꯅꯨꯄꯥꯅꯕꯨ ꯀꯞꯀꯅꯨꯍꯦ ꯑꯌꯥ ꯑꯩꯈꯣꯏ ꯁꯥꯏ ꯀꯣꯜ ꯇꯧꯔꯛꯑꯦ ꯃꯈꯣꯟ ꯇꯥꯒꯦꯔꯣ ꯌꯥꯔꯦ ꯑꯩ ꯇꯥꯅꯤꯡꯗꯦ ꯅꯪ ꯑꯗꯨꯝ ꯐꯖꯅ ꯁꯥꯟꯅ ꯍꯣꯏ ꯑꯁꯤ ꯍꯥꯏꯔꯒ ꯋꯥꯔꯤ ꯁꯥꯟꯅꯈ꯭ꯔꯦ ꯑꯁꯨꯝ ꯂꯥꯛꯄꯅ ꯐꯥꯔꯝ ꯑꯗꯨ ꯌꯧꯔꯛꯂꯝꯃꯤ ꯐꯥꯔꯝ ꯑꯗꯨ ꯆꯪꯂꯝꯂꯒ ꯒꯥꯔꯤ ꯑꯗꯨ ꯊꯧꯗꯣꯔꯛꯏ ꯁꯨꯝ ꯊꯧꯔꯛꯄꯅ ꯅꯨꯄꯤ ꯑꯃ ꯑꯅꯤ ꯊꯥꯡꯖꯤꯡ ꯌꯣꯟꯕꯗꯨ ꯎꯈ꯭ꯔꯦ ꯑꯦꯕꯤꯅ ꯍꯥꯏꯔꯛꯂꯝꯃꯤ ꯕꯥꯏ ꯊꯥꯡꯖꯤꯡ ꯌꯦꯡꯈꯤꯁꯤꯔꯥ ꯍꯣꯏ ꯌꯦꯡꯁꯤ ꯑꯁꯤ ꯍꯥꯏꯔꯒ ꯑꯅꯤꯗꯨ ꯀꯨꯝꯊꯔꯛꯏ ꯊꯥꯡꯖꯤꯡ ꯌꯣꯜꯂꯤꯕ ꯃꯥꯏꯀꯩꯔꯣꯝꯗ ꯂꯥꯛꯏ ꯑꯅꯤ ꯑꯗꯨ ꯄꯥꯔꯤꯅ ꯊꯥꯡꯖꯤꯡꯁꯦ ꯀꯌꯥꯅꯣ ꯅꯣꯟꯊꯗꯨꯅ ꯂꯩꯔꯝꯕꯤ ꯅꯨꯄꯤꯗꯣ ꯅꯣꯛꯈꯠꯂꯛꯏ ꯄꯥꯔꯤ ꯑꯃꯨꯛꯀ ꯏꯇꯩꯃ ꯊꯥꯡꯖꯤꯡꯁꯦ ꯀꯌꯥꯅꯣ ꯂꯥꯏꯖ ꯁꯥꯎꯅ ꯀꯔꯤ ꯏꯇꯩꯃ ꯀꯥꯏꯅ ꯑꯩ ꯃꯧ ꯅꯠꯇꯦ ꯈꯪꯉꯕ ꯂꯩꯁꯥꯕꯤꯅꯤꯅꯦ ꯑꯣꯍꯣ ꯑꯩꯗꯤ ꯃꯧ ꯃꯥꯜꯂꯨꯔꯦ ꯑꯦꯕꯤꯗꯤ ꯂꯥꯏꯖ ꯎꯕꯗ ꯉꯥꯎꯈ꯭ꯔꯦ 50ꯒꯤ 2 ꯇꯧꯏ 3 ꯑꯣꯏꯅ ꯇꯧꯕꯤꯔꯒꯦ ꯑꯩꯅ ꯂꯧꯗꯧ ꯅꯠꯇꯤꯌꯦ ꯑꯃꯁꯦ ꯑꯁꯤ ꯍꯥꯏꯔꯒ ꯑꯦꯕꯤꯔꯣꯝꯗ ꯄꯨꯂꯞ ꯃꯥꯏ ꯑꯣꯟꯁꯤꯜꯂꯛꯏ ꯂꯥꯏꯖꯗꯤ ꯑꯦꯕꯤꯅ ꯇꯧꯔꯤꯕ ꯃꯇꯧꯗꯨ ꯍꯩꯅꯗꯕꯅ ꯂꯣꯏꯔꯦ ꯑꯗꯨꯕꯨ ꯍꯥꯏꯗꯣꯛꯇꯦ ꯑꯦꯕꯤ ꯀꯩꯅꯣ ꯃꯪꯉꯤꯗꯨꯕꯣ ꯑꯦꯕꯤ ꯇꯞꯅ ꯑꯁꯤꯒꯤ ꯈꯨꯐꯖꯁꯤꯗꯤ ꯌꯥꯔꯦ ꯂꯩꯗꯧꯗꯣ ꯀꯣꯛ ꯂꯩꯔꯣ 500ꯒꯤ ꯄꯤꯔꯛꯎ ꯍꯣꯏ ꯌꯣꯟꯅꯕ ꯑꯣꯏꯕꯤꯔꯕ꯭ꯔꯥ ꯅꯠꯇꯦ ꯆꯥꯅꯕꯅꯤ ꯆꯥꯅꯕꯁꯦ ꯌꯥꯝꯃꯟꯗ꯭ꯔꯣ ꯌꯥꯝꯃꯟꯗꯦ ꯑꯣ ꯑꯗꯨꯗꯤ ꯄꯤꯔꯛꯑꯒꯦ ꯑꯁꯤ ꯍꯥꯏꯔꯒ ꯄꯤꯈ꯭ꯔꯦ ꯃꯇꯝ ꯑꯗꯨꯗ ꯂꯥꯏꯖꯒꯤ ꯂꯩꯀꯥꯏꯒꯤ ꯃꯕꯨꯡ ꯌꯥꯛꯄ ꯂꯥꯛꯏ ꯑꯣꯏ ꯍꯦꯔꯣ ꯂꯩꯕ ꯂꯣꯏꯔꯗꯤ ꯍꯟꯈ꯭ꯔꯣꯗꯅ ꯗꯌꯛꯄ ꯍꯧꯖꯤꯛꯇ ꯂꯧꯈꯤꯕꯗ ꯉꯥꯏꯔꯤꯕꯅꯤ ꯗꯌꯛꯄ ꯄꯥꯔꯤ ꯑꯃꯗꯤ ꯑꯦꯕꯤ ꯌꯥꯛꯄꯗ ꯉꯛꯅ ꯌꯦꯡꯉꯝꯃꯒ ꯆꯠꯈ꯭ꯔꯦ ꯂꯥꯏꯖ ꯂꯣꯏꯗ꯭ꯔꯤꯕꯣ ꯂꯣꯏꯁꯜꯂꯣ ꯌꯨꯝꯗ ꯏꯟꯗꯣꯝꯆꯥꯅ ꯐꯨꯕꯤꯔꯅꯤ ꯍꯧꯖꯤꯛꯄꯨꯗꯤ ꯍꯣꯇꯦꯜꯗ ꯂꯩꯍꯧꯔꯤꯕꯅꯤ ꯂꯥꯏꯖ ꯌꯥꯛꯄꯗ ꯅꯣꯛꯐꯦꯠ ꯇꯧꯔꯒ ꯍꯣꯏ ꯗꯌꯛꯄ ꯍꯜꯂꯗꯣꯏꯅꯦ ꯁꯤ ꯄꯣꯠ ꯆꯩꯁꯤꯡꯁꯦ ꯑꯩ ꯄꯥꯏꯔꯛꯑꯒꯦ ꯍꯣꯏ ꯑꯁꯨꯝ ꯂꯥꯛꯄꯅ ꯌꯨꯝ ꯌꯧꯔꯦ ꯌꯥꯛꯄꯁꯨ ꯍꯟꯈ꯭ꯔꯦ ꯇꯨꯡꯂꯣꯝꯗ ꯂꯥꯏꯖꯒꯤ ꯃꯁꯝꯗꯨ ꯄꯥꯏꯔꯒ ꯍꯥꯏꯔꯛꯏ ꯑꯩꯃ ꯅꯥꯏ ꯏꯟꯗꯣꯝꯆꯥ ꯍꯥꯏ ꯀꯔꯤꯒꯤ ꯅꯥꯕ ꯍꯣꯇꯦꯜꯁꯤꯗ ꯏꯊꯟꯇꯅꯦ ꯉꯁꯥꯏꯗꯒꯤ ꯊꯕꯛ ꯇꯧꯔꯤꯁꯦ ꯅꯪꯕꯨ ꯀꯥꯏꯗ ꯆꯠꯂꯨꯏꯅꯣ ꯅꯃꯥ ꯑꯁꯤꯕꯗꯨꯅ ꯍꯥꯏꯔꯝꯕꯅ ꯍꯩ ꯏꯟꯗꯣꯝꯆꯥ ꯏꯃꯥ ꯄꯜꯂꯒꯗꯤ ꯉꯥꯡꯕꯤꯒꯅꯨ ꯍꯥꯏ ꯅꯔꯝ ꯆꯠꯇꯨꯅꯅꯦ ꯄꯜꯂꯤꯕꯁꯦ ꯍꯦ ꯑꯗꯨꯒꯅꯦ ꯑꯩꯅ ꯅꯪ ꯐꯨꯏ ꯍꯥꯏꯕꯁꯦ ꯅꯈꯣꯏ ꯀꯀꯥꯗ ꯇꯝꯕ ꯌꯥꯔꯣꯏꯀꯣ ꯍꯦꯛ ꯇꯝꯃꯝꯃꯕ ꯅꯪ ꯍꯤꯡꯗ꯭ꯔꯦ ꯈꯪꯉꯨ ꯇꯝꯃꯣꯏ ꯏꯟꯗꯣꯝꯆꯥ ꯆꯪꯉꯣ ꯀꯣꯜ ꯂꯨꯈꯥꯛꯀꯗꯣ ꯐꯦꯡꯗꯣꯛꯎ ꯑꯩ ꯍꯣꯇꯦꯜ ꯊꯣꯛꯑꯦ ꯊꯕꯛꯁꯤꯡꯗꯣ ꯐꯖꯅ ꯂꯣꯏꯁꯤꯜꯂꯝꯃꯒ ꯍꯣꯇꯦꯜꯒꯤ ꯊꯕꯛꯁꯤꯡꯗꯣ ꯂꯣꯏꯁꯤꯜꯂꯨ ꯂꯥꯎ ꯍꯣꯏ ꯏꯟꯗꯣꯝꯆꯥ ꯄꯨꯁꯄꯥ ꯉꯥꯡꯗꯅ ꯆꯠꯈ꯭ꯔꯦ ꯂꯥꯏꯖꯗꯤ ꯀꯞꯄꯤ ꯄꯦꯟꯅ ꯂꯥꯏꯖꯒꯤ ꯃꯅꯥꯎꯅꯨꯄꯥ ꯇꯣꯟꯅ ꯏꯆꯦ ꯀꯩꯒꯤ ꯀꯞꯄꯤꯅꯣ ꯀꯞꯀꯅꯨ ꯑꯩꯈꯣꯏ ꯃꯃꯥꯁꯦ ꯌꯥꯝ ꯐꯠꯇꯦ ꯆꯤꯆꯦꯕꯨ ꯊꯤꯅ ꯉꯥꯡꯉꯤ ꯐꯨꯁꯨ ꯐꯨꯏ ꯂꯥꯏꯖ ꯃꯅꯥꯎꯅꯨꯄꯥꯕꯨ ꯊꯦꯝꯖꯤꯟꯕꯤ ꯏꯕꯨꯡꯉꯣ ꯃꯃꯥꯗ ꯑꯗꯨꯃꯥꯏꯅ ꯍꯥꯏꯒꯅꯨ ꯃꯃꯥ ꯑꯃ ꯑꯣꯏꯕꯒꯤ ꯃꯆꯥꯕꯨ ꯐꯍꯟꯅꯤꯡꯕꯒꯤ ꯉꯥꯡꯉꯤꯕꯅꯤ ꯃꯃꯥꯅ ꯑꯩꯈꯣꯏꯗ ꯉꯥꯡꯗꯅ ꯀꯅꯥꯅ ꯉꯥꯡꯗꯣꯏꯅꯣ ꯃꯔꯝ ꯃꯣꯛꯄꯅꯤ ꯂꯥꯏꯔꯤꯛꯇꯪ ꯄꯥꯊꯣꯛꯆꯣ ꯆꯦ ꯅꯪꯁꯦ ꯌꯥꯝ ꯐꯩꯀꯣ ꯅꯣꯡꯃꯇ ꯐꯠꯇꯕ ꯋꯥ ꯍꯥꯏꯕꯤꯗꯦ ꯑꯐꯕꯇ ꯍꯥꯏ ꯑꯗꯨ ꯆꯦ ꯑꯩꯁꯨ ꯅꯪꯒꯤ ꯊꯕꯛꯇ ꯃꯇꯦꯡ ꯄꯥꯡꯕꯤꯒꯦ ꯍꯥꯏꯕꯗ ꯂꯝ ꯌꯥꯝ ꯍꯦꯟꯒꯅꯨ ꯏꯄ꯭ꯋꯥꯗꯤ ꯃꯔꯝ ꯃꯣꯛꯄꯅꯤ ꯆꯤꯆꯦꯅ ꯍꯥꯏꯕ ꯏꯟꯕꯅꯤ ꯆꯣ ꯂꯥꯏꯔꯤꯛꯇꯣ ꯄꯥꯊꯣꯛꯆꯣ ꯇꯣꯟ ꯃꯆꯦ ꯊꯃꯣꯏ ꯃꯁꯛ ꯐꯖꯅ ꯈꯪꯉꯤ ꯃꯆꯦꯅ ꯃꯥꯕꯨ ꯀꯌꯥꯒꯤ ꯃꯇꯤꯛ ꯅꯨꯡꯁꯤꯕꯤꯕ
ꯑꯗꯨꯃꯛꯅꯁꯨ ꯇꯣꯟꯅ ꯃꯆꯦꯕꯨ ꯅꯨꯡꯁꯤꯔꯤꯕꯅꯤ꯫ ꯅꯨꯡꯁꯤꯅ ꯍꯥꯏꯔꯛꯏ ꯇꯣꯟꯅ, "ꯍꯣꯏ ꯆꯤꯆꯦ, ꯑꯗꯣ ꯍꯣꯔꯦꯟ ꯋꯥꯔꯤ ꯂꯤꯕꯤꯌꯨꯀꯣ?" ꯂꯤꯕꯤꯗꯣꯏꯅꯦ꯫ ꯁꯣꯝꯗꯅ ꯄꯥꯔꯤ ꯎꯪꯗꯨꯅ ꯐꯝꯃꯒ ꯂꯩꯔꯤ꯫ ꯗꯩꯅꯥ ꯀꯣꯜ ꯇꯧꯁꯤꯜꯂꯛꯏ꯫ "ꯍꯜꯂꯣ, ꯇꯥꯕ꯭ꯔꯣ ꯄꯥ?" "ꯍꯧꯔꯛꯑꯕ?" "ꯀꯩꯅꯣꯗ, ꯅꯪꯉꯣꯟꯗ ꯍꯧꯗꯅ ꯃꯤ ꯑꯇꯣꯞꯄꯗ ꯍꯧꯔꯨ ꯌꯥꯕ꯭ꯔꯣ?" "ꯆꯨꯝꯃꯤꯅꯦ, ꯑꯗꯨꯁꯨ ꯏꯃꯥꯟꯅꯕ ꯑꯃ ꯀꯣꯜ ꯇꯧꯔꯛꯑꯦ, ꯂꯥꯏꯟ ꯁꯝꯃꯛꯀꯦ." "ꯍꯣꯏ, ꯑꯩ ꯃꯨꯠꯇ ꯂꯩꯒꯦ." "ꯍꯜꯂꯣ, ꯔꯕꯤ, ꯁꯥꯔꯁꯦ ꯗꯦꯠ 5ꯇ ꯁꯣꯝꯗ ꯂꯥꯛꯇꯕ ꯌꯥꯗꯕ ꯊꯕꯛ ꯑꯃ ꯂꯩꯔꯦ." "ꯀꯩꯗꯧꯔꯒꯦ?" "ꯑꯩꯈꯣꯏꯒꯤ ꯄ꯭ꯂꯥꯟꯗꯣ ꯃꯥꯏ ꯄꯥꯛꯇ꯭ꯔꯦ." "ꯍꯥ, ꯀꯩꯅꯣ ꯍꯥꯏꯁꯤꯕꯣ? ꯑꯁ, ꯄꯩꯁꯥ ꯃꯌꯥꯝꯗꯨꯁꯨ ꯃꯥꯡꯂꯦꯅꯦ ꯑꯗꯨꯗꯤ." "ꯑꯗꯨꯅꯦ ꯑꯩ ꯃꯊꯥ ꯁꯥꯕꯅ ꯂꯣꯏ." "ꯍꯣꯏꯁꯦ, ꯑꯩ ꯂꯥꯛꯑꯒꯦ, ꯑꯗꯨꯒ ꯀꯩꯀꯩ ꯇꯧꯕ ꯌꯥꯕꯒꯦ ꯍꯥꯏꯕꯗꯨ ꯈꯟꯅꯅꯕ." "ꯑꯣꯀꯦ, ꯑꯗꯣ ꯑꯩ ꯊꯝꯃꯦꯀꯣ." "ꯍꯣꯏ ꯍꯣꯏ ꯕꯥꯏ." ꯑꯁꯤ ꯍꯥꯏꯔꯒ ꯀꯣꯜꯗꯨ ꯊꯝꯃꯤ ꯄꯥꯔꯤꯅ ꯅꯨꯡꯁꯤꯅ꯫ ꯗꯩꯅꯥ: "ꯍꯥꯎꯅꯦ." ꯅꯨꯡꯁꯤꯕꯅ. ꯗꯩꯅꯥꯅ: "ꯑꯝꯇ ꯉꯥꯏꯈꯣꯀꯣ, ꯑꯝꯇ ꯊꯝꯃꯣ, ꯑꯩ ꯁꯣꯝꯗ ꯀꯣꯜ ꯑꯃ ꯂꯥꯛꯑꯦ." ꯑꯁꯤ ꯍꯥꯏꯔꯒ ꯐꯣꯟꯗꯨ ꯄꯠ ꯀꯛꯈꯤ꯫ ꯗꯩꯅꯥ ꯑꯦꯕꯤꯒ ꯋꯥꯔꯤ ꯁꯥꯟꯅꯈ꯭ꯔꯦ꯫ ꯄꯥꯔꯤꯗꯨ ꯎꯪꯗꯨꯅ ꯂꯩ꯫ ꯄꯥꯔꯤꯒꯤ ꯃꯃꯥ ꯔꯥꯁꯤꯗꯨ ꯆꯪꯂꯛꯂꯒ, "ꯏꯕꯨꯡꯉꯣ, ꯀꯩꯗꯧꯔꯒꯦ ꯏꯆꯥꯕꯣ?" ꯄꯥꯔꯤꯅ: "ꯏꯃꯥ, ꯑꯩ ꯍꯥꯡꯆꯤꯠꯁꯦ ꯑꯩ ꯊꯕꯛ ꯃꯐꯝꯗ ꯆꯠꯇꯕ ꯌꯥꯔꯔꯣꯏ." "ꯆꯠꯊꯣꯛꯎꯔꯣ ꯆꯠꯊꯣꯛꯎꯔꯣ, ꯑꯗꯨꯕꯨ ꯀꯩꯗꯧꯋꯦ ꯍꯥꯏꯕꯅꯣ?" "ꯏꯃꯥ, ꯑꯩ ꯀꯣꯛ ꯌꯥꯝ ꯁꯥꯏꯌꯦ." "ꯍꯩꯃꯥ, ꯀꯩꯗꯧꯔꯒꯦ? ꯏꯃꯥꯗ ꯁꯦꯡꯅ ꯍꯥꯏꯌꯨꯁꯦ." "ꯏꯃꯥ, ꯑꯩ ꯅꯨꯄꯤ ꯑꯃ ꯌꯥꯝ ꯅꯨꯡꯁꯤꯔꯨꯔꯦ." ꯑꯁꯤ ꯍꯥꯏꯔꯒ ꯗꯩꯅꯥ ꯑꯃꯗꯤ ꯃꯥꯒꯤ ꯋꯥꯔꯤ ꯄꯨꯝꯕ ꯂꯤꯔꯝꯃꯤ꯫ "ꯏꯆꯥꯅꯕꯨ ꯅꯨꯡꯁꯤꯔꯗꯤ ꯏꯃꯥꯒꯤꯗꯤ ꯂꯣꯏꯅ ꯌꯥꯏ, ꯑꯗꯨꯕꯨ ꯃꯊꯃꯣꯏ ꯁꯦꯡꯗꯕꯗꯤ ꯏꯃꯥ ꯄꯥꯝꯗꯦ. ꯑꯗꯨꯒ ꯅꯪꯁꯨ ꯃꯥꯒꯤ ꯋꯥꯈꯜꯗꯤ ꯈꯟꯍꯟꯅꯤꯡꯗꯦ. ꯍꯥꯟꯅ ꯃꯨꯟꯅ ꯌꯦꯡꯊꯣꯛꯎ. ꯏꯃꯥꯅ ꯍꯥꯏꯒꯗꯕꯗꯤ ꯅꯨꯄꯥ ꯑꯃꯅ ꯅꯨꯄꯤꯗ ꯄ꯭ꯔꯄꯣꯁ ꯇꯧꯕ ꯃꯇꯝꯗ ꯈꯨꯗꯛꯇ ꯃꯥꯅ ꯌꯥꯔꯛꯏꯕꯗꯣ ꯃꯔꯝ ꯑꯃꯗꯤ ꯂꯩꯔꯝꯒꯅꯤ. ꯅꯨꯄꯥ ꯀꯣꯏꯕꯒꯤ ꯄꯦꯅꯥꯏꯗꯕ. ꯃꯁꯤ ꯊꯥꯏꯅꯗꯒꯤ ꯑꯗꯨꯝ ꯆꯠꯅꯔꯛꯂꯕꯅꯤ, ꯑꯗꯨꯕꯨ ꯈꯦꯠꯅꯕꯗꯤ ꯌꯥꯝ ꯈꯦꯠꯅꯔꯦ. ꯂꯥꯛꯑꯣ, ꯀꯥꯟꯅꯔꯣꯏꯗꯕꯗ ꯀꯣꯛꯇꯣ ꯁꯥꯟꯅꯕꯅꯤ. ꯆꯥꯛ ꯆꯥꯅꯕ ꯇꯧꯔꯣ. ꯂꯥꯛꯑꯣ, ꯏꯃꯥꯁꯦ ꯆꯥꯛ ꯌꯥꯝ ꯂꯥꯝꯃꯦ." "ꯀꯩ ꯃꯊꯦꯜꯅꯣ ꯏꯃꯥ?" ꯔꯥꯁꯤꯅ: "ꯏꯆꯥꯅ ꯄꯥꯝꯖꯕ ꯎꯀꯥꯕꯤꯒ ꯁꯣꯏꯖꯤꯟꯒ ꯊꯣꯡꯉꯦ. ꯏꯆꯥꯅ ꯉꯁꯥꯏ ꯂꯩꯔꯛꯄ ꯊꯥꯡꯖꯤꯡꯗꯣ ꯁꯤꯡꯖꯨ ꯁꯨꯔꯦ." "ꯑꯁ, ꯍꯥꯎꯅꯤ ꯏꯃꯥ, ꯆꯥꯎꯔꯁꯦ, ꯂꯥꯛꯑꯣ." ꯑꯁꯤ ꯍꯥꯏꯔꯒ ꯃꯃꯥ ꯃꯆꯥꯗꯨ ꯆꯥꯛ ꯆꯥꯕ ꯆꯪꯈ꯭ꯔꯦ꯫ ꯁꯣꯝꯗꯅ ꯗꯩꯅꯥ ꯑꯅꯨꯅ: "ꯗꯩꯅꯥ, ꯅꯪ ꯗꯥ ꯄꯥꯔꯤꯗ ꯃꯤꯅꯝꯕꯁꯦ ꯃꯤꯅꯝꯒꯅꯨ. ꯗꯥ ꯄꯥꯔꯤꯗꯤ ꯃꯄꯨꯟꯁꯤꯗ ꯅꯨꯄꯤ ꯑꯃꯠꯇꯁꯨ ꯀꯣꯏꯔꯛꯇ꯭ꯔꯤ. ꯅꯪꯅ ꯏꯍꯥꯟ ꯍꯥꯟꯕꯅꯤ. ꯑꯗꯨꯒꯤꯁꯨ ꯃꯊꯛꯇ ꯅꯪꯗꯤ ꯂꯨꯍꯣꯡꯗꯧꯔꯕꯅꯤ. ꯃꯤ ꯑꯃꯒꯤ ꯊꯃꯣꯏꯕꯨ ꯁꯥꯟꯅꯕ ꯍꯥꯏꯕꯁꯦ ꯅꯪ ꯀꯩꯁꯨ ꯇꯨꯡꯗ ꯅꯨꯡꯉꯥꯏꯔꯣꯏ." "ꯑꯅꯨ, ꯍꯣꯏ ꯈꯪꯉꯦ. ꯑꯩꯅ ꯋꯥꯈꯜ ꯊꯦꯟꯕꯤ ꯑꯣꯏꯔꯨꯕꯒꯤ ꯗꯥ ꯑꯦꯕꯤꯗ ꯆꯦꯟꯕꯅꯤ. ꯑꯗꯨꯕꯨ ꯑꯩ ꯃꯥꯒ ꯔꯤꯂꯦꯁꯟꯗꯤ ꯂꯩꯈꯤꯗꯦ. ꯑꯩ ꯗꯥ ꯄꯥꯔꯤꯕꯨ ꯅꯨꯡꯁꯤꯌꯦ." "ꯃꯗꯨꯒꯤ ꯃꯇꯝ ꯍꯦꯟꯈ꯭ꯔꯦ. ꯔꯤꯂꯦꯁꯟꯁꯤꯞ ꯂꯩꯇ꯭ꯔꯕꯁꯨ ꯅꯪ ꯆꯦꯜꯂꯦꯁꯦ ꯑꯩꯈꯣꯏ ꯂꯣꯏꯅ ꯈꯪꯉꯕꯅꯤ. ꯂꯨꯍꯣꯡꯕꯒꯤ ꯃꯇꯝ ꯂꯦꯞꯂꯕꯅꯤ. ꯅꯨꯄꯤꯒꯤ ꯄꯨꯟꯁꯤꯁꯦ ꯌꯥꯝ ꯂꯨꯕꯅꯤ ꯗꯩꯅꯥ. ꯅꯪ ꯋꯥꯈꯜ ꯃꯨꯟꯅ ꯈꯟꯍꯟꯅꯤꯡꯉꯦ." "ꯑꯅꯨ, ꯑꯩ ꯀꯃꯥꯏꯅ ꯗꯥ ꯄꯥꯔꯤꯗ ꯁꯦꯡꯗꯣꯛꯇꯣꯏꯅꯣ?" "ꯑꯁ, ꯑꯗꯨꯒꯤꯕꯨ ꯑꯩ ꯍꯥꯏꯒꯦ. ꯍꯧꯖꯤꯛ ꯃꯉꯣꯟꯗ ꯀꯣꯜ ꯇꯧ. ꯃꯥ ꯍꯪꯆꯤꯠꯁꯦ ꯀꯣꯜꯀꯇꯥꯗ ꯆꯠꯂꯅꯤ ꯍꯥꯏꯕꯅꯤ. ꯉꯁꯥꯏꯁꯨ ꯈꯔ ꯁꯥꯎꯅꯈꯤꯕꯅꯤ." "ꯌꯦꯡꯉꯒꯦ ꯀꯣꯜ ꯇꯧꯔꯒ ꯄꯥꯏꯔꯛꯄ꯭ꯔꯥꯅ." ꯗꯩꯅꯥ ꯄꯥꯔꯤꯗ ꯀꯣꯜ ꯇꯧꯏ꯫ ꯄꯥꯔꯤ ꯇꯨꯝꯊꯔꯒ ꯂꯩꯔꯝꯃꯤ꯫ ꯐꯣꯟ ꯂꯥꯛꯄ ꯇꯥꯕꯗꯨꯗ ꯐꯣꯟ ꯑꯗꯨ ꯃꯥꯔꯒ ꯊꯤꯕ ꯐꯪꯂꯦ꯫ "ꯍꯜꯂꯣ, ꯗꯥ ꯄꯥꯔꯤ, ꯇꯨꯝꯃꯕꯣ?" ꯑꯩ ꯇꯨꯝꯃꯤ. ꯍꯌꯦꯡ ꯁꯥꯟꯅꯔꯁꯦꯀꯣ. ꯑꯩ ꯇꯨꯝꯃꯤ. ꯇꯨꯝꯅꯤꯡꯕꯅꯁꯨ ꯌꯥꯗ꯭ꯔꯦ." "ꯇꯨꯝꯃꯣ ꯇꯨꯝꯃꯣ." ꯑꯁꯤ ꯍꯥꯏꯔꯒ ꯐꯣꯟꯗꯨ ꯊꯝꯈ꯭ꯔꯦ꯫ "ꯇꯨꯝꯃꯦ ꯍꯥꯏꯔꯤꯔꯣ?" "ꯇꯨꯝꯃ ꯃꯥꯜꯂꯦ." "ꯍꯣꯏꯁꯦ, ꯄꯣꯊꯥꯔꯣ, ꯑꯩꯁꯨ ꯇꯨꯝꯃꯒꯦ." ꯑꯁꯤ ꯍꯥꯏꯔꯒ ꯑꯅꯤꯗꯨ ꯇꯨꯝꯈ꯭ꯔꯦ꯫ ꯅꯨꯃꯤꯠ ꯇꯨꯝꯃ ꯍꯧꯈ꯭ꯔꯦ꯫ ꯑꯦꯕꯤ ꯄꯥꯔꯤ ꯍꯣꯏꯗ ꯂꯥꯛꯏ꯫ ꯑꯦꯕꯤꯅ: "ꯕꯥꯏ, ꯕꯥꯏ." "ꯍꯩꯃꯥ, ꯏꯆꯥ ꯂꯥꯛꯏꯗꯅ." "ꯍꯣꯏ ꯃꯥ, ꯆꯪꯉꯣ ꯆꯪꯉꯣ, ꯃꯥꯒꯤ ꯀꯥꯗ ꯂꯩꯕꯅꯦ."
AB ꯆꯪꯒꯦ ꯇꯧꯕꯒ ꯄꯥꯔꯤꯒꯤ ꯃꯄꯥ ꯕꯣꯕꯤ ꯊꯣꯛꯂꯛꯂꯝꯃꯤ꯫ ꯍꯩꯃꯥ, ꯏꯆꯥ AB ꯂꯥꯛꯏꯗꯅ꯫ ꯏꯆꯥꯁꯦ ꯎꯗꯕ ꯀꯨꯏꯔꯦꯗ, ꯂꯨꯍꯣꯡꯕꯅ ꯀꯔꯝ ꯀꯥꯟꯗ ꯇꯥꯔꯕ? ꯄꯥꯕꯨꯡ, ꯃꯊꯪ ꯊꯥꯒꯤ ꯗꯦꯠ 5ꯇ ꯇꯥꯔꯦ꯫ ꯐꯔꯦ ꯐꯔꯦ, ꯑꯩꯈꯣꯏꯒꯤꯁꯤꯗꯤ ꯋꯥ ꯈꯪꯃꯟꯗꯦ꯫ ꯑꯩꯈꯣꯏꯅ ꯁꯤꯟꯗꯧꯁꯨ ꯃꯁꯥꯒꯤ ꯄꯥꯝꯖꯕꯗꯣ ꯂꯩꯔꯝꯂꯗꯤꯅ ꯈꯜꯂꯒ ꯁꯤꯟꯗꯕꯅꯤ꯫ ꯅꯨꯄꯤꯒꯤ ꯊꯕꯛꯁꯤꯅ ꯀ꯭ꯂꯣꯖ ꯇꯧꯔꯕ ꯈꯪꯗꯦ꯫ AB ꯅꯣꯛꯂꯒ ꯄꯥꯕꯨꯡꯁꯤꯗꯤ ꯔꯥꯁꯤ ꯕꯣꯕꯤ ꯅꯣꯛꯂꯒ ꯐꯥꯒꯤ ꯇꯧꯕꯅꯤꯗ, ꯆꯪꯉꯣ ꯆꯪꯉꯣ ꯃꯥꯏ ꯀꯥꯗ꯫ ꯍꯣꯏ ꯄꯥꯕꯨꯡ꯫ ꯑꯁꯤ ꯍꯥꯏꯔꯒ ꯆꯪꯈ꯭ꯔꯦ꯫ ꯄꯥꯔꯤ ꯍꯌꯦꯡꯒꯤ ꯐꯤ ꯌꯣꯝꯁꯤꯜꯂꯤ꯫ ABꯅ ꯚꯥꯏ ꯂꯣꯏꯁꯤꯜꯂꯕꯣ ꯍꯌꯦꯡꯒꯤ? ꯍꯣꯏ ꯏꯇꯥꯎ, ꯑꯩ ꯍꯌꯦꯡ ꯊꯤꯟꯕ ꯂꯥꯛꯀꯦ꯫ ꯍꯣꯏ ꯂꯥꯛꯑꯣ꯫ ꯑꯗꯣ ꯅꯣꯏ ꯁꯥꯏꯗꯣ ꯈꯪꯗꯅ ꯑꯗꯨꯝ ꯂꯩꯗꯧꯔꯕ ꯈꯪꯗꯦ꯫ AB ꯅꯣꯛꯂꯒ ꯅꯪ ꯁꯤꯗꯤꯕ ꯑꯩꯒꯤ ꯂꯨꯍꯣꯡꯕꯒ ꯌꯥꯎꯔꯔꯣꯏꯗ꯭ꯔꯣ? ꯅꯪꯅ ꯉꯥꯡꯉꯤꯗꯨꯕꯣ? ꯊꯥꯖꯗꯦ ꯚꯥꯏ, ꯊꯕꯛꯇꯨꯁꯨ ꯈꯔꯗꯤ ꯀꯨꯏꯗꯧ ꯃꯥꯜꯂꯦ꯫ ꯅꯣꯏ ꯁꯥꯏꯗꯗꯤ ꯍꯥꯏꯈ꯭ꯔꯕꯣ? ꯉꯔꯥꯡꯗꯩ ꯋꯥꯔꯤꯕꯨ ꯁꯥꯟꯅꯗ꯭ꯔꯤ꯫ ꯇꯟꯕꯨ ꯇꯜꯂꯦꯗ ꯅꯨꯄꯤꯒꯤ ꯋꯥꯁꯦ ꯚꯥꯏ꯫ ꯚꯥꯏ ꯀꯩꯗꯧꯔꯒꯦ ꯃꯤ? ꯑꯇꯣꯞꯄ ꯅꯨꯄꯥꯁꯨ ꯀꯣꯏꯕ ꯃꯥꯜꯂꯦ꯫ ꯑꯩꯒꯤ FB ꯑꯦꯀꯥꯎꯟꯅ ꯃꯥꯅ ꯄꯥꯏꯒꯦ ꯍꯥꯏꯕ, ꯃꯥꯒꯤꯅ ꯄꯥꯏꯍꯟꯅꯤꯡꯗꯕ꯫ ꯁꯤꯕꯨ ꯌꯥꯕ꯭ꯔꯣ ꯚꯥꯏ? ꯑꯣ, ꯃꯥꯏꯗꯨꯗꯤ ꯃꯇꯥ ꯑꯃꯅꯤꯅꯦ꯫ ꯃꯥꯏ ꯐꯣꯇꯣꯕꯨ ꯌꯦꯡꯒꯦꯅꯦ꯫ ꯚꯥꯏ ꯑꯩꯈꯣꯏ ꯁꯥꯏꯗ ꯈꯪꯕ꯭ꯔꯥ ꯍꯪꯒꯦ꯫ ꯍꯣꯏ ꯌꯥꯏꯌꯦ꯫ ꯑꯁꯤ ꯍꯥꯏꯔꯒ ꯐꯣꯟꯗꯨ ꯒꯦꯂꯔꯤꯗ ꯆꯪꯒꯦ ꯇꯧꯕꯒ ꯀꯣꯜ ꯑꯃ ꯂꯥꯛꯁꯤꯜꯂꯦ꯫ ꯑꯁ ꯄꯦꯜꯂꯕꯅꯤꯍꯦ꯫ ꯍꯜꯂꯣ? ꯑꯁꯤ ꯍꯥꯏꯔꯒ ꯋꯥꯔꯤ ꯁꯥꯈ꯭ꯔꯦ꯫ ABꯁꯨ ꯗꯩꯅꯥꯒꯤ ꯀꯣꯜ ꯂꯥꯛꯇꯨꯅ ꯋꯥꯔꯤ ꯇꯧꯈ꯭ꯔꯦ꯫ ꯅꯨꯃꯤꯗꯥꯡꯒꯤ ꯃꯇꯝꯅꯤ꯫ ꯄꯥꯔꯤ ꯗꯩꯅꯥꯗ ꯀꯣꯜ ꯇꯧꯔꯛꯏ, ꯑꯗꯨꯕꯨ ꯗꯩꯅꯥ ꯋꯦꯇꯤꯡ ꯂꯩ꯫ ꯄꯥꯔꯤ ꯑꯁꯥꯎꯕ ꯍꯦꯟꯃꯟꯗꯅ ꯐꯣꯟ ꯑꯗꯨ ꯂꯪꯉꯤ꯫ ꯐꯣꯟꯗꯨ ꯁꯂꯥꯛ ꯁꯥꯒꯩ ꯀꯥꯏꯔꯦ꯫ ꯉꯁꯤꯗꯤ ꯄꯥꯔꯤꯒꯤ ꯊꯃꯣꯏꯒ ꯐꯣꯟꯒꯤ ꯑꯀꯥꯏꯕꯒ ꯆꯞ ꯃꯥꯟꯅꯈ꯭ꯔꯦ꯫ ꯅꯣꯡꯉꯥꯜꯂꯗꯨꯅ ꯄꯥꯔꯤ ꯀꯣꯜꯀꯇꯥꯗ ꯆꯪꯈ꯭ꯔꯦ꯫ AB ꯄꯥꯔꯤꯗ ꯀꯣꯜ ꯇꯧꯔꯛꯏ꯫ ꯍꯜꯂꯣ ꯚꯥꯏ꯫ ꯚꯥꯏ ꯆꯥꯛ ꯆꯥꯔꯕꯣ? ꯆꯥꯔꯦ꯫ ꯑꯗꯣ ꯅꯪ ꯑꯩꯒꯤ ꯂꯨꯍꯣꯡꯕ ꯅꯪꯅꯕ ꯊꯣꯛꯂꯛꯑꯔꯣꯏꯗ꯭ꯔꯣ? ꯚꯥꯏ ꯁꯥꯎ ꯌꯥꯗꯦ, ꯑꯩ ꯁꯣꯝꯗ ꯌꯥꯗ꯭ꯔꯦ꯫ ꯑꯩ ꯊꯣꯛꯂꯛꯑꯒ ꯅꯣꯏ ꯁꯥꯏꯒ ꯈꯪꯅꯔꯒ ꯂꯣꯏꯔꯦ ꯀꯩꯅꯣ꯫ ꯍꯣꯏ ꯚꯥꯏ꯫ ꯑꯗꯣ ꯅꯪꯒꯤꯗꯨꯗꯤ ꯋꯥꯔꯤ ꯁꯥꯟꯅꯈꯤꯗ꯭ꯔꯕꯣ? ꯁꯥꯟꯅꯗ꯭ꯔꯦꯗ, ꯑꯩ ꯐꯣꯟ ꯑꯃ ꯂꯧꯕꯁꯤꯁꯨ ꯈꯪꯉꯝꯃꯣꯏ, ꯁꯤꯝꯁꯨ ꯁꯤꯜꯂꯁꯤꯗꯤ꯫ ꯍꯣꯏꯁꯦ ꯀꯩꯝꯇ ꯈꯜꯂꯨꯔꯅ, ꯅꯨꯄꯤꯕꯨ ꯃꯊꯟꯗꯔꯣ? ꯑꯁ ꯅꯨꯄꯤꯒꯥꯁꯦ ꯀꯣꯏꯔꯔꯣꯏꯗ, ꯇꯜꯂꯦ꯫ ꯌꯥꯔꯣꯏꯍꯦ ꯀꯣꯏꯗꯕ꯫ ꯑꯩꯈꯣꯏ ꯁꯥꯏ ꯀꯣꯜ ꯇꯧꯔꯛꯑꯦ, ꯚꯥꯏ ꯂꯥꯏꯟ ꯁꯝꯃꯛꯀꯦ꯫ ꯍꯣꯏ ꯚꯥꯏ꯫ ꯀꯅꯥꯒ ꯋꯥꯔꯤ ꯁꯥꯟꯅꯩꯅꯣ? ꯏꯃꯥꯟꯅꯕꯒꯅꯤ꯫ ꯋꯥꯔꯤ ꯁꯥꯟꯅꯧꯋꯣ꯫ ꯄꯥꯔꯤ ꯇꯥꯕ꯭ꯔꯣ? ꯄꯥꯔꯤ? ꯇꯥꯏꯌꯦ ꯚꯥꯏ꯫ ꯋꯥꯔꯤ ꯁꯥꯟꯅꯧꯋꯣ, ꯑꯩꯈꯣꯏ ꯁꯥꯏꯅꯤ꯫ ꯚꯥꯏ ꯑꯩ ꯁꯣꯝꯗ ꯀꯁꯇꯃꯔ ꯈꯔ ꯂꯥꯛꯑꯦ, ꯑꯩ ꯍꯣꯔꯦꯟ ꯇꯧꯔꯛꯀꯦꯀꯣ꯫ ꯍꯣꯏ ꯍꯣꯏ ꯑꯣꯀꯦ ꯚꯥꯏ꯫ ꯄꯥꯔꯤ ꯀꯣꯜ ꯊꯝꯈ꯭ꯔꯦ꯫ ꯗꯩꯅꯥꯅ ꯀꯩꯅꯣ ꯅꯣꯏ ꯅꯃꯥꯟꯅꯕꯗꯨꯕꯨ ꯄꯥꯔꯤ ꯀꯧꯕ꯭ꯔꯥ? ꯉꯍꯥꯟ ꯅꯣꯡꯃ ꯅꯪꯒ ꯋꯥꯔꯤ ꯁꯥꯟꯅꯔꯝꯕꯗꯨꯅꯦꯃꯤ꯫ ꯗꯩꯅꯥ ꯈꯪꯅ ꯈꯪꯅ ꯍꯪꯕꯅꯤ ABꯅ꯫ ꯀꯔꯤ ꯑꯋꯥꯠꯄ ꯂꯩꯔꯤꯒꯦ ꯅꯪꯒꯤ? ꯑꯁ ꯂꯩꯇ꯭ꯔꯦꯗ꯫ ꯂꯩꯔꯁꯨ ꯑꯗꯨꯝ ꯍꯥꯏꯔꯛꯑꯣ, ꯏꯀꯥꯏꯅꯕ ꯌꯥꯗꯦꯀꯣ꯫ ꯑꯩꯈꯣꯏ ꯃꯃꯥ ꯍꯣꯏꯅ ꯋꯥꯠꯍꯟꯗ꯭ꯔꯦꯗ꯫ ꯍꯣꯏ ꯑꯩꯁꯨ ꯋꯥꯔꯦ, ꯀꯥ ꯀꯩꯀꯩ ꯂꯣꯏꯁꯤꯟꯕꯗ ꯄꯣꯊꯥꯔꯒꯦꯀꯣ, ꯅꯪꯁꯨ ꯄꯣꯊꯥꯔꯣ꯫ ꯍꯣꯏ ꯍꯣꯏ꯫ ABꯗꯣ ꯀꯣꯜ ꯊꯝꯈ꯭ꯔꯦ꯫ ꯗꯩꯅꯥ ꯋꯥꯈꯜꯗ ꯈꯜꯂꯤ, ꯗꯥ ꯄꯥꯔꯤ, ꯑꯩ ꯅꯪꯉꯣꯟꯗ ꯑꯁꯦꯡꯕꯁꯦ ꯍꯥꯏꯒꯦ ꯈꯟꯕꯅꯦ, ꯅꯪꯒꯤ ꯅꯝꯕꯔꯁꯨ ꯆꯠꯈꯤꯗ꯭ꯔꯦ, ꯅꯝꯕꯔ ꯑꯅꯧꯕꯗꯤ ꯈꯪꯗꯦ, ꯗꯥ ABꯗ ꯍꯪꯒꯗꯕꯁꯨ ꯆꯤꯡꯅꯈꯤꯅꯤ꯫ ꯈꯪꯗ꯭ꯔꯦꯗ, ꯋꯥꯈꯜꯁꯦ ꯅꯨꯡꯉꯥꯏꯐꯝꯒ ꯑꯝꯇ ꯈꯪꯗꯦ꯫ ꯄꯥꯔꯤ ꯇꯨꯝꯃꯒꯦ ꯇꯧꯕꯒ ꯃꯥꯒꯤ ꯗꯩꯅꯥꯕꯨ ꯅꯤꯡꯁꯤꯡꯂꯛꯏ꯫ ꯗꯩꯅꯥ, ꯅꯪ ꯗꯗꯥꯅ ꯄꯥꯎ ꯐꯥꯎꯔꯛꯇꯦꯅ ꯋꯥꯒꯅꯨꯀꯣ꯫ ꯑꯩ ꯃꯅꯤꯄꯨꯔꯗ ꯍꯦꯛ ꯊꯣꯛꯂꯛꯄꯒ ꯅꯪꯉꯣꯟꯗ ꯁꯔꯄ꯭ꯔꯥꯏꯖ ꯎꯠꯇꯣꯏꯅꯦ꯫ ꯅꯪꯅ ꯅꯨꯄꯥ ꯌꯥꯝ ꯀꯣꯏꯕꯤ ꯑꯣꯏꯔꯁꯨ ꯅꯪꯒꯤ ꯅꯨꯡꯁꯤꯕꯁꯤꯗꯤ ꯃꯨꯠꯂꯨ ꯍꯥꯏꯕ ꯌꯥꯗꯦ, ꯊꯃꯣꯏꯁꯤꯗ ꯑꯗꯨꯝ ꯇꯥꯗꯨꯅ ꯂꯩꯔꯦ꯫ ꯑꯩꯒꯤ ꯅꯨꯡꯁꯤꯕꯤ ꯗꯩꯅꯥ, ꯅꯪꯒꯤ ꯐꯣꯇꯣꯁꯦ ꯑꯩ ꯑꯗꯨꯝ ꯌꯦꯡꯒꯦꯀꯣ꯫